ꯑꯁ ꯈꯥꯝꯃꯒꯗꯤ ꯀꯨꯝꯃꯨꯗꯅ ꯑꯣꯖꯥ ꯅꯣꯏꯅꯤ ꯖꯨꯕꯥ ꯅꯪꯉꯔꯣꯏꯗꯕꯗꯧꯅ ꯑꯩꯉꯣꯟꯗ ꯑꯃꯨꯛ ꯇꯥꯏꯅ ꯆꯠꯂꯦ ꯂꯥꯛꯑꯣ ꯌꯥꯔꯦ ꯆꯪꯉꯁꯤ ꯂꯥꯛꯑꯣ ꯑꯁ ꯊꯣꯛꯂꯛꯀꯦꯗꯅ ꯊꯣꯛꯂꯛꯑꯣ ꯆꯠꯁꯤꯜꯂꯛꯑꯣ ꯑꯃꯗꯤ ꯅꯍꯥꯟꯒꯩ ꯀꯣꯂꯦꯖ ꯀꯥꯖꯦ ꯌꯥꯗꯕꯅꯤꯅ ꯑꯉꯛꯄ ꯈꯔꯗꯤ ꯊꯦꯡꯅꯗꯧꯔꯤ ꯑꯉꯧꯕꯅꯤꯁꯦ ꯌꯦꯡꯉꯨꯅꯦ ꯃꯃꯥꯡꯗ ꯅꯨꯃꯤꯠ ꯅꯤꯅꯤꯔ ꯀꯩꯅꯣ ꯁꯛ ꯎꯠꯂꯝꯃꯒ ꯀꯣꯂꯦꯖꯁꯦ ꯁꯨꯡꯂꯥꯛ ꯂꯥꯛꯇꯕꯅꯤ ꯁꯨꯡꯂꯥꯛ ꯂꯥꯛꯇꯦ ꯀꯩꯗꯧ ꯂꯩꯅꯣ ꯈꯪꯗꯦꯅꯦ ꯍꯧꯔꯦꯗꯨꯉꯥꯏ ꯃꯌꯨꯝꯗꯁꯨ ꯂꯩꯔꯝꯗꯦ ꯀꯔꯤ ꯋꯥꯈꯜ ꯈꯜꯂꯤꯅꯣ ꯈꯪꯗꯦꯕ ꯑꯩꯗꯤ ꯅꯍꯥꯟꯒꯤꯗꯨꯅ ꯑꯣꯖꯥꯒ ꯑꯣꯏꯔ ꯆꯪꯉꯛꯄꯗꯗꯤ ꯑꯩꯗꯤ ꯉꯛꯏꯕꯣ ꯑꯗꯨꯅꯦ ꯑꯩꯗꯤ ꯃꯁꯛꯇꯨ ꯎꯕꯗꯅꯦ ꯌꯥꯝ ꯊꯤꯅ ꯉꯥꯎꯕ ꯋꯥꯅꯤ ꯉꯥꯎꯅꯤ ꯅꯍꯥꯟꯒꯩ ꯀꯣꯂꯦꯖ ꯀꯥꯖꯦꯗꯤ ꯌꯥꯗꯦ ꯅꯣꯡ ꯐꯥꯗꯣꯛ ꯀꯣꯂꯦꯖ ꯂꯥꯛꯑꯕꯅꯤꯅ ꯉꯥꯎ ꯇꯥꯕ ꯁꯛꯁꯤꯗꯤ ꯇꯨ ꯁꯤ ꯅꯠꯇ꯭ꯔꯣ ꯃꯥꯅꯦ ꯁꯤ ꯖꯒꯥꯁꯤꯅꯦ ꯁꯤ ꯅꯠꯇ꯭ꯔꯣ ꯑꯩꯈꯣꯏ ꯃꯣꯏ ꯂꯩꯔꯥꯡꯒꯤ ꯋꯥꯔꯤꯅꯤꯗ ꯑꯁ ꯁꯥꯏꯗ ꯌꯥꯝꯅ ꯀꯩꯅꯣ ꯑꯥꯗꯩ ꯅꯨꯄꯤ ꯑꯍꯨꯝꯁꯤꯅ ꯑꯩꯉꯣꯟꯗ ꯁꯨꯝ ꯃꯨꯟ ꯌꯦꯡꯂꯤꯁꯤꯅ ꯃꯣꯏ ꯑꯍꯨꯝꯒꯤꯁꯤꯕꯨ ꯑꯩꯅꯒ ꯈꯔ ꯐꯖꯕꯁꯤꯗ ꯉꯥꯎꯖꯔꯕ ꯀꯥꯏꯅꯣꯅꯦ ꯅꯠꯇꯦꯅꯦ ꯑꯃꯇꯪꯅ ꯉꯥꯎꯕꯗꯤ ꯀꯗꯥꯏꯅꯣꯕꯨ ꯑꯍꯨꯝ ꯆꯪ ꯉꯥꯎꯁꯤꯜꯂꯛꯑꯗꯤ ꯑꯩꯁꯦ ꯃꯑꯣꯡꯗꯤ ꯇꯥꯔꯣꯏ ꯌꯥꯔꯦ ꯑꯣꯖꯥ ꯅꯪꯉꯣꯟꯗ ꯉꯥꯎꯔꯦ ꯍꯥꯏꯔꯤꯕ ꯑꯍꯨꯝꯁꯦ ꯑꯁꯤ ꯃꯅꯥꯛ ꯆꯪꯉꯨꯁꯤ ꯌꯥꯏꯅꯦ ꯂꯥꯎꯅꯦ ꯂꯥꯛꯑꯣ ꯐꯝꯃꯨꯍꯦ ꯀꯩꯗꯧꯔꯦ ꯍꯥꯏꯅꯣ ꯉꯝꯃꯔꯣꯏ ꯁꯤꯗꯤꯕ ꯑꯩꯕꯨ ꯑꯃꯨꯛ ꯃꯣꯏ ꯑꯍꯨꯝꯅ ꯀꯣꯏꯒꯦ ꯍꯥꯏꯔꯗꯤ ꯑꯩ ꯉꯝꯃꯔꯣꯏ ꯃꯥꯏ ꯋꯥꯈꯜꯁꯦ ꯋꯥꯈꯜꯒꯤ ꯑꯣꯖꯥ ꯅꯪ ꯑꯃ ꯃꯨꯠꯇ ꯑꯗꯨꯝ ꯁꯛꯂ ꯂꯩꯌꯨ ꯂꯩꯔꯗꯝꯅꯤ ꯅꯪꯅꯦ ꯈꯪꯕ꯭ꯔꯥ ꯀꯩꯗꯧꯔꯒꯦ 마네 칸브라 마네 롱복네 무트 사갈라가 호고 소이디시 소이드럽네 로이 노이 와리지디 뭇 그로이 까이 야래 라오 됐어 됐어 야니 라오니 라오니 khởi mình ra này ôi lại tu